이베마, 난 그이다우래. 하, 이마다 하유. 난기다 막다 이마 레리베시디. 하, 난기다 막다 난기 바봉, 노파, 로이나 레리네. 하유. 이마 호이 레리베시디. 이사 그이다우래. 이마, 아이 레이사비 나트레. 레이마, 마사기 나칸다 팜람바도 푹 허갓키. अदुगा मचादा काहेना लुथाना यंगजरई पाकटपसु फौरक्तब नत्ते खुशीना इमा असेमनी ऐ लैसाबी ओइद्रे लैमा पेंदब साउनिंगबना मचादा मखुद अदुना पोपोप थाजै इमागी बेमा नंगना असुक यामना पंगलिबसिबु करिगिनो हा मीगी मसानादी थौदोक्तो उतना वाइना खुमदुना मना मनि नाइद्रेने तुमिना लैख्रे मागी ओइब पुंसी अमा हिंगनब होटनख्रे अहिंग अमा लेंखिबसु नते नंगना मसिदैसिदा इरांग सागतनने लैसाबी नते हाइदना सुम लेरिबसिबु करिगिनो हा इमागी मित्तदि नंगसे तसेंग लिबा सेराम सागै असिगी इनिने नंग याम फते नंग नसाना नसागी खनद्रबसु इमागी खलो नंग पाबुंगी खलो इबेमा खुशी ममाबु तपना मागी नाकलदुदा फमथाली ममागी खुच्छा सिंह अदुसु चेतना पाइसिनजै अदुगा अरेबा थौना पुंबा खोमजिनजदुना हाइरई इमा थौदोक अदुगी ममांगदगी ऐ था लेपख्रे लैमा मसाना पाइरेबा खुच्छा सिंह अदु सतोक्तुना इबेमा इमा नोंमा नुंथेल तालकदा इंदोमजा सना लाबे अदुगा अभिषेक का ऐगा लापनानबा हाइदुना फजबा वाहिना नसाबु इकाइबा पिरमी नुमित अदुगी मतुंगदगी अहल मसेल हाइबदी इमागा मखोइगी इमागासु इतत ततना खनरे मरक अदुदा इबानिसु वाखल खनथाउदा थौखनिंगदबा थौदोकसिंग असे थौख्रे मदु खंगलकबा नुमिता चेनबदनी इबानी बोदमंग पुंसीगी लापनाहन बिखिरबदो इमागी बेमा नते अंगांग अदुदी मांग्रे समाज असिगी चटनबी किबना मतमदुदसु माना एगिदमक्ता लेपिखिदे फिबम अदुदा इना इमादा हाइरगना करी अमसु खुदिंगमक खनलबा मतुंगदा ताइबंगी अवाबा कयासे खंगदबगी महुत अदुमा ताइबंगसे खंगदना लेकिबना फरे खनखिबनी माना हौजिक संसारसिदा लैरंबा थोगलबदी इमा ओइरिबा थोगलिबा खुदिंग असिगी तायोनबा ओइरंबसु याय ऐना गसे मनिंग हन्ना खोंथांग मनिंग हलाइबा असिसु हेना चिंसिलबा ओइरंबसु ऐना गसे मालयागी मकादा येतबा ओइना थोगलिबसे माना ऐगी इकादा येलबा ओइना थोलकनी थोगलोइद्रने इमा सना साउबसु इपमदा लाक्लमदबा याय इमागी बेमा ऐना तारिबा खुदिंग असे मिनंबनी अमुक्ता हायुबा इबेमा इसाना अदु वाखल याउदबा तौरंगनी हाइबदी इमादी खल्लुदेने इबेमा अरानबनी हायुबा नंग लुहोंनिंद्रबसु लुहोंनिंदे हायु इमा हौजिकमक हाइदोके अदुबु ओइदबा वाहिना इमा खोइदा मिनंबदिने नंग हत्ती को इबेमा नंग नसादने अमुबा काली देसिनजनबा होटनगनुने इमागी बेमा इमा ऐना हाइरिबसिंगसे ओइदबा मिनंबा मत नते असेंबनी ऐ इमादा हाइदोकपगी थौना लेतबना हाइदबनी इमान एंगोंदा थमलंबा थाजबा मांगकिगदबा ऐ पुमनमक खल्लगा हाइदोकपा ngमखिदबनी लैमा खंगौदे मसागी ममाइदुदा खोपाकना हंजिन थाई लोटपा अदुमक लोटखिबा याद्रो हा करिगी ngasina mo hairagलिबा ngamni khanna lotkhraba natro nama aigi wahai ama phawba tadana nangna phare haina matam aduda nangna asengba do hairamlabadi imana nangi damakta leptuna luhongbado thinglamgani malem atyani se punsinduna mabune nangi na phamda sinaranggodabani adubu nangna nama aibu aduk thajadana nasana nasagi lalong kaya sinkhraga lan asi maithiramdaida inakta lalong ta uhain lakpadi
ꯑꯩꯒꯤ ꯐꯝꯗ ꯂꯥꯜꯂꯣꯡ ꯂꯩꯇꯦ ꯈꯨꯁꯤ ꯃꯃꯥꯒꯤ ꯃꯈꯣꯡ ꯀꯣꯟꯗꯨꯅ ꯏꯃꯥ ꯑꯩ ꯂꯥꯟꯈ꯭ꯔꯦ ꯅꯁꯥꯕꯨ ꯑꯃꯨꯛꯇ ꯉꯥꯛꯄꯤꯌꯨ ꯏꯃꯥ ꯅꯁꯥ ꯏꯃꯥꯗ ꯍꯥꯏꯍꯧꯗꯕ ꯁꯣꯏꯈ꯭ꯔꯦ ꯑꯩ ꯂꯥꯟꯈ꯭ꯔꯦ ꯏꯃꯥ ꯅꯈꯣꯏꯅ ꯑꯁꯣꯏꯕ ꯑꯃ ꯇꯧꯔꯨꯔꯒ ꯑꯩ ꯂꯥꯟꯈ꯭ꯔꯦ ꯁꯣꯏꯈ꯭ꯔꯦ ꯍꯥꯏꯅ ꯈꯔ ꯂꯥꯎ ꯈꯣꯡꯕ ꯇꯧꯔꯒ ꯍꯦꯛꯇ ꯌꯥꯔꯗ꯭ꯔꯣ ꯍꯥ ꯑꯁꯣꯏꯕꯁꯦ ꯁꯦꯝꯗꯣꯛꯄ ꯌꯥꯗꯧꯔꯤꯕ꯭ꯔꯣ ꯅꯈꯣꯏꯅ ꯍꯥꯏꯔꯤꯈꯩ ꯌꯥꯏ ꯍꯥꯏꯗꯅ ꯅꯃꯥ ꯅꯄꯥ ꯑꯩꯈꯣꯏꯁꯦ ꯅꯣꯏꯅ ꯎꯁꯤꯠꯇꯕ ꯅꯠꯇ꯭ꯔꯣ ꯁꯅꯥꯖꯥꯎꯕꯗꯤ ꯋꯥꯐꯝꯁꯤ ꯈꯪꯕ꯭ꯔꯥ ꯅꯠꯇ꯭ꯔꯒ ꯃꯉꯣꯟꯗ ꯂꯣꯠꯄ ꯉꯝꯂꯔꯣꯏ ꯈꯟꯅ ꯅꯃꯥ ꯑꯩꯕꯨ ꯈꯨꯠꯂꯥꯏ ꯑꯣꯏꯅ ꯁꯤꯖꯤꯟꯅꯔꯤꯕ꯭ꯔꯣ ꯏꯃꯥ ꯁꯅꯥꯖꯥꯎꯕꯗꯤ ꯈꯪꯏ ꯄꯨꯝꯅꯃꯛ ꯆꯦꯟꯕꯒꯤ ꯅꯨꯃꯤꯠ ꯑꯗꯨꯗ ꯃꯥꯅ ꯍꯥꯏꯔꯝꯃꯤ ꯍꯧꯖꯤꯛꯁꯨ ꯄꯨꯝꯅꯃꯛ ꯈꯪꯂꯕꯁꯨ ꯃꯥꯅ ꯑꯩꯒꯤꯗꯃꯛꯇ ꯂꯦꯞꯂꯤ ꯑꯗꯨꯕꯨ ꯑꯩꯅ ꯑꯅꯧꯕ ꯄꯨꯟꯁꯤ ꯑꯃ ꯍꯧꯕꯗ ꯏꯃꯥ ꯄꯥꯕꯨꯡꯗꯃꯤꯟꯅꯕꯁꯨ ꯄꯥꯝꯗꯦ ꯁꯅꯥꯖꯥꯎꯕꯒꯤ ꯁꯥꯒꯩꯕꯨꯁꯨ ꯃꯇꯝꯗꯨꯗ ꯑꯩꯅ ꯄꯨꯝꯅꯃꯛ ꯂꯣꯠꯈꯤꯕꯗꯤ ꯑꯩ ꯑꯃꯨꯛ ꯍꯟꯅ ꯌꯨꯝ ꯄꯥꯜꯂꯔꯣꯏ ꯈꯟꯅ ꯂꯣꯠꯈꯤꯕꯅꯤ ꯑꯁꯤꯒꯨꯝꯕ ꯃꯤꯀꯨꯞ ꯑꯃ ꯁꯅꯥꯖꯥꯎꯕꯅ ꯏꯃꯥꯡꯗ ꯂꯦꯞꯂꯛꯀꯅꯤ ꯍꯥꯏꯕꯗꯤ ꯑꯩ ꯈꯜꯂꯨꯗꯦ ꯑꯗꯨꯕꯨ ꯁꯅꯥꯖꯥꯎꯕꯒꯤ ꯃꯇꯧ ꯑꯁꯤꯗ ꯑꯩ ꯅꯨꯡꯁꯤꯕ ꯄꯣꯛꯎ ꯍꯥꯏꯕꯁꯨ ꯌꯥꯗꯦ ꯌꯨꯝ ꯄꯥꯜꯂꯒꯦ ꯃꯥꯒ ꯍꯤꯡꯃꯤꯟꯅꯔꯒꯦ ꯈꯟꯕꯁꯨ ꯂꯩꯇꯦ ꯑꯗꯨꯕꯨ ꯏꯃꯥ ꯃꯤꯅꯨꯡꯁꯤ ꯑꯃꯗꯤ ꯐꯥꯎꯔꯨꯔꯦ ꯏꯃꯥꯒꯤ ꯕꯦꯃꯥ ꯃꯗꯨ ꯄꯨꯝꯅꯃꯛ ꯍꯧꯈ꯭ꯔꯦ ꯂꯣꯏꯈ꯭ꯔꯦ ꯆꯍꯤ ꯀꯌꯥ ꯍꯧꯈ꯭ꯔꯕ ꯋꯥꯔꯤꯅꯤ ꯅꯪꯅ ꯑꯗꯨꯛ ꯆꯦꯛꯁꯤꯟꯅ ꯈꯨꯝꯖꯤꯟꯗꯨꯅ ꯊꯝꯈ꯭ꯔꯕ ꯋꯥꯔꯤ ꯑꯗꯨꯗꯤꯅꯦ ꯑꯗꯨꯃꯛ ꯂꯩꯈ꯭ꯔꯁꯅꯨ ꯀꯔꯝꯕ ꯐꯤꯕꯝꯅ ꯄꯨꯝꯅꯃꯛ ꯏꯁꯣꯔꯅꯁꯨ ꯈꯪꯂꯤꯕꯅꯤ ꯅꯪꯒꯤꯗꯃꯛ ꯁꯅꯥꯖꯥꯎꯕꯅꯗꯤ ꯂꯦꯞꯂꯤꯗꯅ ꯏꯃꯥ ꯍꯣꯡꯈ꯭ꯔꯕꯗꯤ ꯃꯥꯁꯨ ꯂꯩꯃ ꯅꯣꯛꯐꯦꯠ ꯇꯧꯅ ꯍꯥꯏꯔꯛꯏ ꯍꯣꯡꯕ ꯍꯧꯅꯗꯦ ꯑꯁꯨꯛ ꯀꯨꯏꯕꯁꯦ ꯅꯪ ꯀꯅꯥꯅꯣ ꯀꯔꯤꯅꯣ ꯈꯪꯅ ꯑꯗꯨꯃꯛ ꯂꯩꯔꯕ ꯃꯇꯨꯡꯗꯕꯨ ꯍꯣꯡꯈꯤꯒꯗ꯭ꯔꯣ ꯏꯃꯥ ꯈꯨꯗꯨꯝ ꯆꯟꯅꯕ ꯍꯣꯠꯅꯕ ꯑꯣꯏꯔꯝꯂꯕꯗꯤ ꯂꯩꯃ ꯃꯁꯥꯗ ꯅꯨꯡꯉꯥꯏꯇꯅ ꯌꯦꯡꯖꯔꯤ ꯇꯥꯟꯖꯥ ꯑꯗꯨꯗ ꯇ꯭ꯔꯦ ꯑꯗꯨ ꯂꯩꯃꯥꯏꯗ ꯇꯥꯕꯒꯤ ꯈꯣꯟꯖꯦꯜ ꯑꯗꯨꯗ ꯃꯃꯥ ꯃꯆꯥ ꯑꯅꯤꯗꯨ ꯑꯣꯟꯊꯣꯛꯇꯨꯅ ꯌꯦꯡꯂꯛꯏ ꯔꯥꯙꯤꯀꯥ ꯑꯣꯏꯔꯝꯕꯗꯨꯗ ꯑꯅꯤꯗꯨ ꯑꯃꯅ ꯑꯃꯗ ꯌꯦꯡꯅꯔꯤ ꯔꯥꯙꯤꯀꯥꯗꯨ ꯉꯁꯥꯏ ꯂꯩꯃꯅ ꯆꯥ ꯂꯣꯟꯗꯨꯅ ꯄꯨꯔꯛꯎ ꯍꯥꯏꯕꯒꯤ ꯄꯨꯔꯛꯄꯅꯤ ꯑꯗꯨꯕꯨ ꯋꯥꯔꯤꯗꯨꯗ ꯄꯥꯛ ꯍꯦꯛ ꯆꯪꯁꯤꯟꯕꯁꯨ ꯉꯝꯗ ꯊꯣꯡꯖꯤꯟꯄꯥꯟ ꯑꯗꯨꯗ ꯂꯦꯞꯇꯨꯅ ꯂꯩꯕꯅꯤ ꯑꯗꯨꯕꯨ ꯃꯈꯨꯠꯇꯒꯤ ꯇ꯭ꯔꯦꯗꯨ ꯈꯪꯇꯥ ꯇꯥꯈꯤꯕꯗꯨꯗ ꯃꯥ ꯃꯁꯥꯁꯨ ꯏꯉꯛ ꯉꯛꯆꯔꯤ ꯂꯩꯃꯅ ꯏꯍꯦ ꯄꯣꯛꯄ꯭ꯔꯥ ꯅꯪꯗꯤ ꯏꯃꯥ ꯄꯣꯛꯇꯦ ꯂꯩꯃ ꯃꯆꯥꯒꯤ ꯃꯅꯥꯛꯇꯒꯤ ꯐꯨꯛ ꯍꯧꯒꯠꯂꯤ ꯑꯗꯨꯒ ꯃꯃꯧꯒꯤ ꯈꯨꯗꯥꯡꯗꯨ ꯇꯥꯞ ꯄꯥꯏꯗꯨꯅ ꯆꯤꯡꯂꯒ ꯆꯥꯛꯈꯨꯝꯗ ꯆꯤꯡꯁꯤꯜꯂꯤ ꯏꯃꯥ ꯁꯣꯏꯈꯤꯕꯅꯤ ꯁꯥꯟꯅꯈ꯭ꯔꯤꯕ ꯋꯥꯔꯤꯗꯣ ꯇꯥꯍꯧꯕ꯭ꯔꯥ ꯅꯠꯇ꯭ꯔꯒꯅ ꯇꯥꯍꯧꯗꯕ꯭ꯔꯣ ꯏꯃꯥ ꯅꯠꯇꯦ ꯍꯪꯉꯤꯁꯦ ꯈꯨꯝꯃꯨ ꯇꯥꯍꯧꯏ ꯋꯥꯐꯝ ꯑꯗꯣ ꯀꯅꯥꯒꯨꯝꯕ ꯑꯃꯠꯇꯁꯨ ꯊꯥꯍꯟꯕ ꯌꯥꯔꯣꯏ ꯀꯅꯥꯒꯨꯝꯕ ꯑꯃꯅ ꯍꯦꯛ ꯈꯪꯂꯝꯕ ꯊꯣꯛꯂꯕ ꯅꯪꯅꯅꯦ ꯍꯥꯏꯕ ꯑꯗꯨꯃꯛ ꯈꯪꯅꯤ ꯅꯪ ꯑꯩꯅ ꯀꯩꯗꯧꯒꯦ ꯌꯦꯡꯉꯨ ꯀꯩꯗꯧꯗꯣꯏꯕ ꯏꯁ ꯀꯩꯗꯧꯗꯣꯏꯅꯣ ꯏꯃꯥ ꯍꯩ ꯔꯥꯙꯤꯀꯥ ꯅꯪ ꯏꯃꯥꯅ ꯍꯥꯏꯔꯤꯁꯦ ꯒ꯭ꯌꯥꯟ ꯇꯥꯎ ꯀꯨꯏꯔꯕ ꯋꯥꯐꯝꯅꯤ ꯋꯥꯐꯝꯁꯦ ꯍꯧꯖꯤꯛꯇ ꯃꯊꯤ ꯐꯣꯡꯕꯗ ꯈꯨꯗꯤꯡꯃꯛꯀꯤꯅꯦ ꯏꯖꯠ ꯂꯣꯏꯅ ꯃꯥꯡꯒꯗꯧꯔꯤꯕꯅꯤ ꯏꯁ ꯍꯥꯏꯌꯣ ꯅꯆꯥꯅꯨꯄꯤꯒꯤ ꯑꯁꯣꯏꯕꯅ ꯂꯣꯠꯁꯤꯟꯒꯦ ꯍꯥꯏꯕ ꯑꯗꯨꯒ ꯑꯩꯈꯣꯏꯒꯤ ꯑꯁꯣꯏꯕꯅ ꯆꯤꯡꯊꯣꯛꯇꯅ ꯉꯥꯡꯒꯦ ꯍꯥꯏꯕ ꯂꯥꯏꯅ ꯌꯥꯗꯕꯩꯅꯤ ꯑꯣꯏꯗꯕꯗꯣ ꯀꯨꯏꯅ ꯂꯣꯠꯄ ꯌꯥꯗꯗꯅ ꯉꯁꯤ ꯍꯥꯏꯗꯣꯔꯛꯏꯗꯣ ꯌꯥꯝ ꯐꯩ ꯍꯥꯏꯕ ꯅꯆꯥꯅꯨꯄꯤ ꯃꯣꯏꯅ ꯁꯦꯡꯒꯥꯎ ꯂꯥꯛꯄꯤꯁꯤꯅ ꯇꯧꯔꯤꯁꯦ ꯇꯥꯖꯔꯒ ꯀꯩꯗꯧꯔꯕ ꯉꯁꯤ ꯑꯩꯅ ꯇꯥꯔꯦ ꯍꯌꯦꯡꯅ ꯑꯃꯅꯃꯨꯛ ꯇꯥꯔꯅꯤ ꯍꯪꯆꯤꯠꯅ ꯑꯃꯃꯨꯛ ꯑꯗꯒꯤꯗꯤ ꯂꯨꯍꯣꯡꯂꯦ ꯀꯩꯅꯣ ꯊꯥꯏꯅꯒꯤ ꯅꯨꯡꯁꯤꯕꯗꯨꯒ ꯊꯨꯡꯅꯔꯦꯗꯅ ꯍꯩ ꯔꯥꯙꯤꯀꯥ ꯑꯁꯤ ꯍꯥꯏꯔꯗꯨꯅ ꯃꯈꯨꯠꯇꯨ ꯊꯥꯡꯒꯠꯂꯛꯄꯗ ꯑꯩꯉꯣꯟꯗ ꯍꯦꯛ ꯈꯨꯠ ꯊꯥꯔꯛꯄꯗꯅꯦ ꯑꯩꯗꯤ ꯉꯁꯤꯒꯤ ꯋꯥꯔꯤꯗꯣ ꯂꯣꯏꯅ ꯍꯥꯏꯗꯣꯛꯑꯦ ꯈꯪꯂꯕ꯭ꯔꯥ ꯔꯥꯙꯤꯀꯥꯅ ꯂꯩꯃꯒꯤ ꯃꯈꯨꯠꯇꯨ ꯄꯥꯏꯁꯤꯜꯂꯤꯉꯩ ꯇꯟꯖꯥꯗꯨꯗ ꯉꯥꯟꯕꯗꯨ ꯆꯥꯛꯈꯨꯝꯗ ꯆꯪꯂꯛꯏ ꯉꯥꯟꯕ ꯄꯥꯈꯠꯅ ꯔꯥꯙꯤꯀꯥ ꯀꯩꯅꯣ ꯇꯧꯔꯤꯗꯨꯕꯣ ꯊꯥꯗꯣꯛꯎꯅꯦꯍꯦ ꯉꯥꯟꯕ ꯃꯃꯥꯗ ꯑꯃꯨꯛ ꯑꯣꯟꯁꯤꯟꯗꯨꯅ ꯏꯃꯥ ꯀꯩꯁꯨ ꯇꯧꯗꯕ ꯅꯠꯇ꯭ꯔꯣ ꯇꯧꯗꯦ ꯔꯥꯙꯤꯀꯥ ꯀꯩꯅꯣ ꯅꯪꯅ ꯏꯃꯥꯗ ꯇꯧꯔꯤꯗꯨꯕꯣ ꯏꯃꯥꯁꯦ ꯃꯈꯨꯠꯁꯦ ꯅꯥꯏ ꯍꯥꯏꯕ ꯑꯗꯨꯗ ꯑꯩꯅ ꯁꯨꯝ ꯅꯝꯕꯤꯕ ꯃꯥꯅꯤ ꯅꯨꯔꯥꯗꯨꯕꯨ ꯃꯅꯤꯡꯗ ꯂꯩꯔꯝ ꯇꯥꯔꯦꯗ ꯂꯩꯃ ꯑꯁꯤ ꯍꯥꯏꯅ ꯊꯣꯛꯈꯤ ꯃꯁꯥꯗꯨ ꯇꯔꯪ ꯑꯃꯗ ꯇꯁꯦꯡꯅ ꯃꯥ ꯔꯥꯙꯤꯀꯥꯕꯨ ꯅꯨꯡꯁꯤ ꯑꯗꯨꯕꯨ
Ngasina Radhikana nganglakkiba wangang aduda masanupibu hena usitpiraroidra khanbani. Miyoibagi wahai kananabu khamduna thamba ngamgani saru pande haina khatningba mawongda khatliba miyoibagi leitoni. Leima imung manung phana oidunasu kaidaunungda imungi oiba achetpa wari maru oina masanupiga mari leinaba waridi mamawna tadanaba kanna hotnazabani. Tahalabasu khara khajik tahanba yaba khallaga tahanbani. Adubu ngasidi tahaningdaba amasu takre. Masigi matung kari oirekpa ma khangdre. Sana hoida chatuna masu wafangnaruba yai. Adubu haukraba kuiraba warini. Haujikti khudingmak semjin sajinba wari malagadaba matamni. Jingnaba leitana sana jaubada thazarabani. Adubu machagu masu sana jaubada jingnaba phaurakli. Karigi oikriba phibam khangna khangna mana isagidamak lebliba. Matam asida pukchil kayamuk jaugadoriba. Handak nongma nini sidadi sana jaubagi mapaibungo Rajendu luhongbagi wa yamna taksilai. Numitu Rajen Syam khoidalai. Syamna oima thada kadomdagi noi tha thajadana. Aikhoibu kaubikhrabra haidana ne ningsingba lakjariba. Thada kaujadeda. Mama, hey, mama, kanano malain hey. Leima thoglagtuna. Kana lai haibano moi pawa. Yengthorakpada Rajen leiramba duda. Haima, thada kadomdagi noi tha thajadana. Ibema, asumna khara chatna thokna tawdrabadina kauna khiba tare haina khiba wasingdo oidana lakjaribanin hey. Hera tada karigi kaubano kaujade ko ado ngihakta phambiramo chalonjarake. Yare saga loluranu ko haujikanse saga se yamna thakpa yadrene he ahal oisile. Tada sidiba onthokpa. Aina lakpagi maramse nakhoina hena khanglabani. Hoi khangjai tada. Aidi mironga leijadre luhongbase thujinba pamlene angangi matam ngaiba yaba ngaire. Haujiksina ahan aikhoigi tawpham thokpado tawrasira haina khalliba. Sana jaubasu nokladuna angangna wa khangdradi ahanna tawba haise masana taredana tada. Asi hairaduna Rajenga Syamga nokmine leimade nokte adumak uyung amagum phamli. Rajena Mama ibemano oina yabinindrabarani tawrisibo. Tada yaningida. Phare adudi aisu thabak ama lakpadagi changlakpani. Warise sumaina khara toina pau phaunadrabadi irap lapnabagum tawido. Adunani ko. Adudi aisu thokukige. Kemtasu sa thak tawdre tada. Nungai khidre don thokna. Ibema matam yam leirida. Syam adudi ai thokrage ko. Rajen thokre. Rajen hek thokibaga Syam magi nupida hanglai. Leima nang handak se kaidore. Kaisu tawdeda kaidorage ibo. Nasaga nungaitabro. Chak isinga irena saraktribase kuirene nangbo. Ai ngasa onarakpasidane sum chaningdadana tawbanida. Leima nanga aiga leiminarakpase ngasi ngarangta nate. Isa poktana semdana yoktana leiminarakpa. Haujikti imau phawba laabani. Nang kaisu tawde haibadine haiganuko. Leima sor ama sangna hondoklaga. Khangdreda moi paw. Isa ningol pokpase asuk wabra. Syam nokladuna. Hey, luhongbagi matam phawba leptri khara thujinaba haibadani. Aduga aduk pukning pisilebade karigino. Sum yare lao thoina khanjiluranuko. Namokse handakti nangna ngangdabadagine laikai koibage am helaiko. Ekhoina piklingaidagi changdaba yum phawbane mana changdana leirise. Aisune khadang jokthareda iwa lobibasuna nataba. Yetta taragane oida phawdoi. Ai warida tawrise. Ai ngahaktane potharugi. Sakto ngan baraibe mara thongoy. Leima asi hairamduna manung sangkre. Syam
ꯆꯪꯈ꯭ꯔꯤꯕ ꯃꯥꯒꯤ ꯅꯨꯄꯤꯗ ꯌꯦꯡꯂꯒ ꯃꯆꯥꯅꯨꯄꯤꯒꯤ ꯀꯥꯗ ꯂꯥꯛꯏ꯫ ꯄꯥꯕꯨꯡ, ꯀꯩ ꯍꯥꯏꯒꯦ? ꯅꯃꯥꯁꯤꯕꯨ ꯃꯁꯥ ꯉꯝꯗꯦ ꯀꯥꯏꯅ ꯍꯥꯏꯕ꯭ꯔꯣ? ꯍꯟꯗꯛꯇꯣ ꯃꯀꯣꯛ ꯆꯤꯛꯄ ꯉꯥꯎꯕ ꯈꯔ ꯇꯧꯋꯦ ꯍꯥꯏꯅ ꯋꯥꯔꯤꯗꯤ ꯁꯥꯟꯅꯕꯅꯤ꯫ ꯀꯩꯁꯨ ꯊꯣꯏꯗꯣꯛꯄꯗꯤ ꯇꯧꯔꯝꯃꯣꯏꯗ ꯄꯥꯕꯨꯡ꯫ ꯃꯥꯅꯒ ꯃꯧꯒ ꯀꯤꯔꯛꯄꯁꯤꯗ ꯏꯄꯥꯁꯦ ꯃꯧ ꯃꯆꯥꯁꯤꯅ ꯀꯩꯗꯧꯕꯤꯈ꯭ꯔꯕꯅꯣ ꯍꯥꯏꯅ ꯈꯜꯂꯤꯕꯅꯤꯅꯦ꯫ ꯀꯩꯁꯨ ꯇꯧꯔꯝꯃꯣꯏꯗ ꯄꯥꯕꯨꯡ꯫ ꯐꯔꯦ ꯐꯔꯦ, ꯑꯗꯨꯗꯤ ꯅꯪꯁꯨ ꯅꯊꯧ ꯇꯧꯖꯍꯧꯔꯣ꯫ ꯍꯣꯏ ꯄꯥꯕꯨꯡ꯫ ꯁ꯭ꯌꯥꯝ ꯊꯣꯛꯈ꯭ꯔꯦ꯫ ꯈꯨꯁꯤꯁꯨ ꯃꯥꯒꯤ ꯇꯧꯔꯤꯕ ꯃꯊꯧ ꯑꯗꯨ ꯃꯈꯥ ꯆꯠꯊꯗꯨꯅ ꯂꯩꯍꯧꯏ꯫ ꯅꯣꯡꯃ ꯅꯤꯅꯤ ꯑꯌꯨꯛ ꯅꯨꯡꯊꯤꯜ ꯅꯨꯃꯤꯗꯥꯡꯒꯤ ꯁꯤꯟꯊꯥ ꯀꯥꯏꯗꯅ ꯃꯇꯝ ꯈꯔꯗꯤ ꯍꯧꯖꯤꯟꯈ꯭ꯔꯦ꯫ ꯑꯌꯨꯛꯇꯣ ꯑꯕꯤꯖꯤꯠ ꯊꯕꯛ ꯆꯠꯅꯕ ꯍꯥꯏꯗꯨꯅ ꯆꯥꯛ ꯆꯥꯔꯤ꯫ ꯆꯥꯛꯈꯨꯝ ꯑꯗꯨꯗ ꯃꯥꯂꯦꯌꯥꯗꯤ ꯃꯥꯒꯤ ꯊꯤꯐꯝ ꯊꯣꯛꯄꯗꯨ ꯊꯤꯔꯝꯂꯒ ꯊꯣꯛꯈꯤꯕꯗꯒꯤ ꯆꯪꯂꯛꯇ꯭ꯔꯤ꯫ ꯑꯕꯤꯖꯤꯠ ꯏꯍꯩ ꯍꯩꯅꯤꯡꯗꯅ ꯆꯥꯛꯇꯨ ꯆꯥꯔꯤ꯫ ꯁꯅꯥ ꯆꯪꯂꯛꯇꯨꯅ, ꯍꯩꯃꯥ ꯏꯕꯨꯡꯉꯣ, ꯃꯥꯂꯦꯌꯥꯗꯤ? ꯏꯃꯥ ꯃꯊꯛꯇ ꯐꯤ ꯐꯧꯔꯨꯅꯦꯅ ꯀꯥꯈꯤꯕꯅꯤ꯫ ꯃꯥꯒꯤ ꯅꯨꯄꯥꯅ ꯆꯥꯔꯤꯁꯦ ꯂꯣꯏꯔꯒꯗꯁꯨ ꯇꯧꯕ ꯌꯥꯏꯗꯅ꯫ ꯅꯨꯡꯊꯤꯜ ꯆꯨꯞꯄ ꯑꯃꯅꯅꯦ ꯀꯥꯗ ꯃꯔꯨꯝ ꯀꯣꯜꯂꯤꯕ꯭ꯔꯥ ꯀꯔꯤꯅꯣ ꯁꯨꯡꯊꯣꯛ ꯍꯦꯛ ꯊꯣꯛꯂꯛꯑꯣꯏꯕ꯫ ꯏꯃꯥ, ꯑꯋꯥꯠ ꯑꯄꯥ ꯂꯣꯏꯅ ꯍꯪꯉꯝꯃꯕꯅꯤ꯫ ꯍꯩ, ꯅꯪꯁꯨꯅꯦ ꯅꯨꯄꯤꯒꯤ ꯃꯤꯆꯪ ꯌꯥꯝ ꯆꯪꯉꯛꯀꯅꯨ ꯀꯣ꯫ ꯅꯣꯏꯅ ꯇꯧꯔꯤꯁꯦ ꯂꯣꯏꯅ ꯈꯪꯉꯤꯕꯅꯤ꯫ ꯃꯥꯁꯨ ꯑꯩꯅ ꯍꯥꯏꯕ ꯋꯥꯁꯦ ꯒ꯭ꯌꯥꯟ ꯇꯥꯕꯗꯤ ꯌꯥꯔꯕꯅꯤ, ꯇꯥꯗꯦꯕ꯫ ꯀꯩ ꯋꯥꯅꯣ ꯍꯥꯏꯁꯦ ꯏꯃꯥ? ꯍꯣ, ꯃꯥꯅ ꯁꯥꯒꯩꯁꯦ ꯀꯟꯕ ꯉꯝꯂꯣꯏꯗꯕ ꯑꯣꯏꯔꯗꯤ ꯑꯩꯈꯣꯏꯒꯤꯗꯤ ꯁꯥꯒꯩꯁꯦ ꯃꯨꯠꯄ ꯌꯥꯔꯣꯏ ꯍꯥꯏꯅ ꯃꯍꯩ ꯄꯥꯟꯕ ꯂꯩ ꯊꯤꯒꯗꯧꯔꯤꯕ꯫ ꯃꯥꯂꯦꯌꯥ ꯆꯥꯛꯈꯨꯝꯗ ꯆꯪꯂꯛꯄꯒ ꯃꯅꯦꯝꯅ ꯉꯥꯡꯂꯤꯗꯨ ꯇꯥꯔꯗꯨꯅ ꯈꯨꯝꯂꯛꯏ꯫ ꯏꯃꯥꯒꯤ ꯑꯄꯥꯝꯕꯅꯤ, ꯑꯩꯗꯤ ꯇꯥꯃꯣꯗꯁꯨ ꯍꯥꯏꯖꯈ꯭ꯔꯦ꯫ ꯑꯗꯨꯕꯨ ꯂꯩꯔꯥꯡ ꯐꯅ ꯁꯥꯠꯂꯁꯨ ꯍꯩꯅꯝ ꯐꯅ ꯌꯦꯜꯂꯕꯁꯨ ꯏꯃꯥꯒꯤ ꯁꯥꯒꯩ ꯑꯁꯤꯕꯨ ꯉꯥꯛꯁꯦꯟꯒꯗꯧꯔꯤꯕ ꯅꯆꯥꯅꯨꯄꯥꯁꯤꯗꯤ ꯃꯕꯨꯛꯆꯦꯜ ꯁꯦꯡꯗꯦ, ꯑꯣꯏꯗꯕ ꯉꯥꯡꯏ, ꯊꯃꯣꯏ ꯃꯊꯨꯞ ꯃꯊꯨꯞ ꯅꯥꯏ꯫ ꯃꯥꯂꯦꯌꯥ ꯑꯁꯤ ꯍꯥꯏꯔꯗꯨꯅ ꯃꯄꯨꯔꯣꯏꯕꯅ ꯆꯥꯔꯝꯕꯒꯤ ꯆꯥꯏꯔꯤꯕꯗꯨ ꯂꯣꯏꯁꯤꯟꯗꯨꯅ ꯐꯦꯡꯅꯕ ꯍꯣꯠꯅꯔꯤ꯫ ꯑꯕꯤꯖꯤꯠꯁꯨ ꯋꯥ ꯂꯥꯡ ꯉꯥꯡꯂꯝꯗꯅ ꯃꯥꯒꯤ ꯕꯦꯒꯇꯨ ꯄꯥꯏꯗꯨꯅ ꯊꯣꯛꯈ꯭ꯔꯦ꯫ ꯁꯅꯥꯁꯨ ꯑꯗꯨꯃꯉꯥꯏ, ꯑꯗꯨꯃꯛ ꯊꯣꯛꯈ꯭ꯔꯦ꯫ ꯅꯨꯃꯤꯗꯥꯡꯗꯨ ꯐꯅ ꯊꯦꯡꯂꯕ ꯐꯥꯎꯕ ꯑꯕꯤꯖꯤꯠꯇꯨ ꯍꯜꯂꯛꯇꯦ꯫ ꯃꯥꯂꯦꯌꯥ ꯑꯍꯥꯟꯕꯗꯗꯤ ꯊꯧꯁꯥꯗꯅ ꯑꯗꯨꯃꯛ ꯂꯩꯔꯨꯕꯅꯤ꯫ ꯑꯗꯨꯕꯨ ꯑꯁꯨꯝ ꯊꯦꯡꯖꯤꯜꯂꯛꯄ ꯑꯗꯨꯗꯗꯤ ꯃꯥꯂꯦꯌꯥ ꯃꯥꯒꯤ ꯐꯣꯟꯗꯨ ꯑꯕꯤꯖꯤꯠꯇ ꯇꯧꯔꯛꯏ꯫ ꯑꯕꯤꯖꯤꯠ ꯔꯤꯡ ꯑꯃꯨꯔꯛꯈꯛ ꯆꯠꯄꯒ ꯑꯗꯨꯃꯛ ꯄꯥꯏꯔꯛꯂꯦ꯫ ꯀꯌꯥꯝ ꯋꯥꯠꯂꯤꯒꯦ? ꯍꯜꯂꯛꯄ ꯍꯜꯂꯛꯇꯕ ꯕꯦꯔꯥ ꯂꯩꯔꯤꯕ꯭ꯔꯅꯤ ꯌꯨꯝꯗꯨꯗ? ꯐꯔꯦ, ꯑꯗꯨꯝꯅꯕꯨ ꯈꯜꯂꯗꯤ꯫ ꯈꯣꯟꯖꯦꯜꯗꯨꯗ ꯀꯩꯁꯨ ꯊꯣꯏꯗꯣꯛꯄ ꯇꯧꯗꯦ ꯍꯥꯏꯕꯗꯤ ꯈꯪꯖꯔꯦ꯫ ꯊꯝꯖꯔꯒꯦ꯫ ꯃꯥꯂꯦꯌꯥꯗꯣ ꯐꯣꯟꯗꯨ ꯑꯗꯨꯃꯛ ꯊꯝꯈ꯭ꯔꯦ꯫ ꯑꯕꯤꯖꯤꯠꯇꯨ ꯃꯥꯂꯦꯌꯥꯅ ꯐꯣꯟ ꯇꯧꯔꯛꯄ ꯉꯥꯏꯕꯅꯤ꯫ ꯍꯜꯂꯛꯄꯗꯤ ꯐꯅ ꯀꯨꯏꯔꯕꯅꯤ꯫ ꯒꯦꯠ ꯃꯄꯥꯟꯗꯨꯗ ꯑꯗꯨꯃꯛ ꯂꯦꯞꯇꯨꯅ ꯂꯩꯕꯅꯤ꯫ ꯃꯥꯂꯦꯌꯥꯒꯤ ꯍꯣꯡꯂꯛꯂꯤꯕ ꯃꯑꯣꯡ ꯑꯗꯨꯗꯁꯨ ꯃꯁꯥꯗꯨ ꯅꯦ ꯇꯥꯖꯗꯦ꯫ ꯍꯣꯡꯂꯛꯂꯤꯕ ꯃꯑꯣꯡꯒꯤ ꯃꯔꯝꯁꯨ ꯃꯍꯥꯛꯅ ꯑꯣꯏꯕꯅꯤ꯫ ꯃꯥ ꯀꯥ ꯍꯦꯟꯅ ꯃꯥꯂꯦꯌꯥꯅ ꯇꯧꯔꯛꯂꯤꯕ ꯃꯑꯣꯡ ꯈꯨꯗꯤꯡ ꯑꯁꯤꯗ ꯄꯦꯜꯂꯤ ꯅꯠꯇ꯭ꯔꯒ ꯄꯦꯟꯗꯦ ꯍꯥꯏꯅ ꯐꯣꯡꯗꯣꯛꯄ ꯉꯝꯂꯨꯗꯦ꯫ ꯑꯗꯨꯃꯛ ꯄꯦꯟꯊꯣꯛꯄ ꯇꯥꯔꯝꯃꯤ꯫ ꯅꯨꯃꯤꯗꯥꯡꯗꯨ ꯐꯅ ꯊꯦꯡꯂꯦ꯫ ꯉꯥꯟꯕꯗꯨ ꯂꯥꯏꯔꯤꯛ ꯄꯥꯕꯒꯤ ꯅꯃꯥꯗ ꯐꯣꯟ ꯑꯗꯨꯗ ꯉꯨꯔꯨꯡ ꯉꯨꯔꯨꯡ ꯉꯪꯅꯔꯤ꯫ ꯑꯗꯨꯕꯨ ꯃꯅꯤꯡꯗꯤ ꯇꯝꯂꯕꯅꯤ꯫ ꯃꯃꯥ ꯃꯄꯥꯅ ꯇꯣꯉꯥꯟꯅ ꯂꯥꯏꯔꯤꯛ ꯄꯥꯐꯝꯅꯤ ꯍꯥꯏꯅ ꯀꯥ ꯃꯆꯥ ꯑꯃ ꯁꯦꯝꯗꯨꯅ ꯊꯝꯕꯅ ꯉꯥꯟꯕꯅ, ꯍꯜꯂꯣ? ꯑꯁꯣꯝꯗꯒꯤ ꯅꯨꯄꯤ ꯈꯣꯟꯖꯦꯜꯗ, ꯇꯥꯏꯌꯦ꯫ ꯀꯩꯗꯧꯔꯝꯃꯤꯅꯣ? ꯍꯌꯦꯡ ꯀꯦꯃꯤꯁꯇ꯭ꯔꯤꯒꯤ ꯇꯦꯁ ꯂꯩ, ꯑꯗꯨꯒꯤ ꯄꯥꯔꯤꯅꯤ꯫ ꯀꯩ ꯆꯦꯞꯇꯔꯅꯣ? DNF ꯕ꯭ꯂꯣꯛ꯫ ꯅꯣꯏꯗꯤ ꯇꯦꯁ ꯂꯩꯇ꯭ꯔꯣ? ꯑꯩꯒꯤꯗꯤ ꯁꯟꯗꯦꯗ꯫ ꯑꯗꯨꯗꯤ ꯅꯪꯗꯤ ꯀꯣꯆꯤꯡ ꯑꯣꯏꯅ ꯌꯥꯎꯕ꯭ꯔꯣ? ꯌꯥꯎꯋꯤ꯫ ꯑꯗꯨꯒ ꯅꯪꯅ ꯕꯥꯏꯑꯣꯒꯤ ꯇ꯭ꯌꯨꯁꯟꯗꯨꯗ ꯀꯩꯗꯧꯔꯝꯃꯤꯕ? ꯏꯟꯗꯤꯕꯤꯖꯨꯋꯦꯜꯁꯨ ꯆꯠꯂꯤ, ꯑꯗꯨꯏꯅꯤ꯫ ꯇꯦꯁꯇꯤ ꯁꯟꯗꯦꯗ ꯇꯥꯕ꯫ ꯑꯩ ꯊꯝꯃꯒꯦ, ꯅꯪ ꯄꯥꯖꯔꯒꯦꯔꯥ? ꯑꯗꯨꯝ ꯄꯥꯏꯌꯨ ꯀꯩꯅꯣ, ꯑꯩ ꯄꯥꯒꯦꯕ꯫ ꯅꯪ ꯇꯨꯝꯅꯤꯡꯉꯁꯨ ꯇꯨꯝꯃꯣꯕ ꯑꯗꯨꯝ꯫ ꯉꯥꯟꯕ ꯅꯣꯛꯂꯗꯨꯅ, ꯍꯣꯏ ꯍꯣꯏ꯫ ꯉꯥꯟꯕ ꯑꯁꯤ ꯍꯥꯏꯔꯗꯨꯅ ꯃꯥꯒꯤ ꯐꯣꯟ ꯑꯗꯨ ꯅꯥꯀꯟ ꯑꯃꯗ ꯊꯝꯃꯤ꯫ ꯇꯥꯟꯖꯥ ꯑꯗꯨꯗ ꯔꯥꯙꯤꯀꯥꯅ ꯐꯣꯟ ꯇꯧꯔꯛꯏ꯫ ꯍꯜꯂꯣ? ꯀꯩꯅꯣ, ꯂꯥꯏꯔꯤꯛ ꯄꯥꯔꯤꯅꯦ ꯍꯥꯏꯔꯒ ꯕꯤꯖꯤ ꯂꯩꯗꯨꯅ? ꯑꯩꯅ ꯊꯝꯕꯅꯤ ꯀꯩꯅꯣꯅꯦ꯫ ꯌꯥꯔꯦꯀꯣ, ꯐꯣꯟꯁꯦ ꯅꯪ ꯅꯊꯟꯇ ꯄꯥꯏꯕ ꯅꯠꯇꯦ, ꯑꯩꯁꯨ ꯄꯥꯏꯔꯤꯅꯤ꯫ ꯍꯨꯔꯥꯟꯕꯒꯤ ꯊꯕꯛꯁꯦ ꯇꯧꯅꯔꯣꯏꯁꯤ꯫ ꯀꯔꯤ ꯍꯨꯔꯥꯟꯗꯧꯔꯤꯒꯦ ꯔꯥꯙꯤꯀꯥ? ꯏꯃꯥꯟꯅꯕ ꯍꯌꯦꯡꯅꯦ ꯃꯣꯏ ꯇꯦꯁ ꯂꯩ ꯍꯥꯏꯗꯅ ꯋꯥꯔꯤ ꯁꯥꯟꯅꯔꯝꯕꯅꯤ꯫ ꯌꯥꯔꯦ ꯌꯥꯔꯦ, ꯑꯗꯨꯕꯨ ꯑꯣꯏꯔꯗꯤ꯫ ꯑꯗꯣ ꯊꯦꯡꯉꯦ, ꯂꯥꯛꯑꯣ, ꯇꯨꯝꯅꯕ ꯇꯧꯔꯁꯤ꯫ ꯑꯌꯨꯛꯁꯨ ꯉꯟꯅ ꯍꯧꯒꯠꯂꯤ꯫ ꯑꯩꯅ ꯗꯣꯛꯇꯔ ꯑꯣꯏꯔꯗꯤ ꯅꯪ ꯅꯨꯡꯉꯥꯏꯗꯣꯏꯅꯦ꯫ ꯍꯣ, ꯑꯗꯨꯕꯣꯕ ꯅꯥꯕꯁꯨ ꯌꯥꯗꯦ꯫ ꯀꯣꯐꯤ ꯁꯦꯝꯕꯤꯔꯧꯔꯥ? ꯔꯥꯙꯤꯀꯥ, ꯅꯪ ꯍꯟꯗꯛꯁꯦ ꯌꯥꯝ ꯍꯣꯡꯉꯦꯕꯨ꯫ ꯁꯨꯝ ꯑꯉꯥꯡ ꯁꯥꯗꯅ ꯂꯩꯕ ꯌꯥꯕ꯭ꯔꯣ?
ꯍꯣꯏꯅꯦ ꯅꯪꯁꯨ ꯃꯧ ꯑꯣꯏꯔꯦꯀꯣ ꯑꯗꯨꯅꯤ ꯈꯪꯉꯨ ꯑꯗꯣ ꯅꯪꯁꯨ ꯀꯨꯏꯅ ꯂꯩꯔꯅꯨ ꯀꯨꯝꯊꯔꯛꯅꯕ ꯇꯧꯔꯣꯀꯣ ꯀꯨꯝꯃꯗꯧꯅꯤ ꯁꯤꯒꯤ ꯑꯪꯀꯁꯤꯃ ꯇꯥꯔꯒ ꯅꯪ ꯁꯨꯝ ꯄꯥꯏꯔꯒꯦꯔꯥ ꯑꯩ ꯃꯆꯦꯠ ꯑꯃꯇ ꯉꯥꯏꯔꯦ ꯍꯣꯏ ꯍꯣꯏ ꯇꯧꯔꯣ ꯑꯗꯨꯗꯤ ꯉꯥꯏꯍꯥꯛꯀꯤ ꯃꯇꯨꯡꯗ ꯉꯥꯟꯕꯅ ꯇꯥꯔꯦ ꯇꯥꯔꯦ ꯂꯣꯏꯔꯦ ꯑꯗꯨꯗꯤ ꯌꯥꯔꯦ ꯀꯨꯝꯊꯔꯛꯎꯀꯣ ꯍꯣꯏ ꯀꯨꯝꯃꯗꯧꯅꯤ ꯉꯥꯟꯕ ꯐꯣꯟꯗꯨ ꯄꯥꯏꯅ ꯄꯥꯏꯅ ꯀꯨꯝꯊꯔꯛꯏ ꯃꯥꯒꯤ ꯀꯥ ꯍꯦꯛ ꯌꯧꯕꯒ ꯐꯣꯟꯗꯨ ꯃꯨꯠꯊꯠꯂꯤ ꯅꯪꯁꯨ ꯌꯥꯎꯅ ꯇꯝꯃꯤꯟꯅꯔꯗꯤ ꯅꯨꯡꯉꯥꯏꯔꯣꯏꯗ꯭ꯔꯥ ꯏꯕꯥꯅꯤ ꯂꯥꯏꯔꯤꯛꯀ ꯄꯥꯃꯤꯟꯅꯗꯅ ꯅꯪ ꯂꯥꯏꯔꯤꯛ ꯄꯥꯕ ꯐꯪꯕ ꯑꯩ ꯑꯩꯅ ꯌꯦꯠꯄꯤꯗꯅ ꯂꯩꯔꯤꯁꯦ ꯐꯔꯕꯅꯤꯀꯣ ꯑꯗꯨꯗꯤ ꯈꯟꯅꯔꯁꯨ ꯌꯥꯏꯅꯦ ꯅꯪꯒ 12 ꯊꯥꯃꯤꯟꯅꯔꯝꯗꯥꯏꯗ ꯂꯥꯏꯔꯤꯛꯇ ꯄꯥꯎ ꯍꯥꯏꯕꯗꯅꯦ ꯅꯣꯡ ꯉꯥꯟꯈꯤꯕꯅꯤ ꯄꯥꯏ ꯄꯥꯏ ꯍꯥꯏꯔꯒ ꯅꯪꯅ ꯍꯦꯗꯐꯣꯟ ꯊꯤꯡꯖꯤꯜꯂꯒ ꯁꯤꯔꯤꯌꯦꯜ ꯌꯦꯡꯕ ꯑꯁ ꯌꯥꯔꯦ ꯑꯗꯨꯏ ꯋꯥꯔꯤꯗꯣ ꯂꯣꯏꯈ꯭ꯔꯦ ꯇꯣꯛꯑꯁꯤ ꯅꯪ ꯉꯥꯏꯕꯗꯅꯦ ꯑꯩ ꯌꯥꯝ ꯋꯥꯔꯕꯅꯤꯀꯣ ꯇꯨꯝꯃꯁꯤ ꯅꯪ ꯐꯃꯨꯡꯒꯅꯦ ꯂꯣꯏ ꯊꯥꯔꯕꯅꯦ ꯑꯩꯅ ꯅꯊꯟꯇ ꯊꯝꯃꯝꯕꯗꯣ ꯅꯨꯡꯉꯥꯏꯇꯕꯒꯤ ꯑꯩ ꯑꯗꯨꯝ ꯉꯥꯏꯕꯤꯕꯩ ꯋꯥꯅꯤ ꯑꯩꯗꯤꯅꯦ ꯃꯤꯠꯀꯁꯦ ꯄꯥꯡꯕ ꯉꯝꯗ꯭ꯔꯕꯅꯤꯀꯣ ꯇꯨꯝꯃꯁꯤ ꯌꯥꯔꯦ ꯔꯥꯙꯤꯀꯥꯁꯤ ꯍꯥꯏꯔꯒ ꯃꯥꯒꯤ ꯐꯃꯨꯡꯗ ꯀꯥꯗꯨꯅ ꯑꯗꯨꯃꯛ ꯇꯨꯝꯈ꯭ꯔꯦ ꯉꯥꯟꯕꯁꯨ ꯑꯗꯨꯃꯉꯥꯏ ꯃꯥꯅ ꯃꯥꯒꯤ ꯐꯃꯨꯡ ꯍꯦꯛ ꯆꯪꯕꯒ ꯃꯥꯒꯤ ꯐꯣꯟꯗꯨ ꯂꯥꯛꯏ ꯑꯗꯨꯕꯨ ꯃꯥ ꯄꯥꯏꯔꯨꯗ꯭ꯔꯦ ꯑꯗꯨꯃꯛ ꯁꯥꯏꯂꯦꯟ ꯊꯝꯗꯨꯅ ꯇꯨꯝꯊꯈ꯭ꯔꯦ